ꯃꯥꯟꯗ ꯇꯟ ꯈꯪꯉꯤꯕ ꯃꯥꯏ ꯑꯩꯇꯨꯀꯤ ꯃꯥ ꯉꯁꯤꯁꯦ ꯗꯦꯂꯤ ꯕ꯭ꯂꯣꯛ ꯑꯣꯏꯅ ꯇꯧꯔꯒꯦꯕꯀꯣ ꯑꯗꯨꯗꯣ ꯍꯧꯖꯤꯛꯁꯦ ꯑꯌꯨꯛꯀꯤ ꯏꯔꯨꯊꯣꯛꯄ ꯈꯣꯠꯄ ꯂꯣꯏꯔꯦꯕ ꯑꯗꯨꯅ ꯃꯃꯥꯏꯒꯤ ꯁ꯭ꯀꯤꯟ ꯀꯦꯌꯔ ꯍꯥꯟꯅ ꯇꯧꯊꯣꯛꯑꯒꯦꯅ ꯇꯧꯏꯅꯦꯕ ꯑꯗꯣ ꯑꯩꯒꯤ ꯃꯥꯏꯁꯦ ꯌꯥꯝꯅ ꯗ꯭ꯔꯥꯏ ꯑꯣꯏꯌꯦꯕꯀꯣ ꯗ꯭ꯔꯥꯏ ꯑꯣꯏꯕꯗ ꯑꯗꯨꯗꯨꯅ ꯗꯁꯥ ꯄ꯭ꯔꯣꯗꯛ ꯑꯇꯣꯞꯄ ꯁꯤꯖꯤꯟꯅꯕꯗ ꯃꯃꯥꯏꯁꯦ ꯃꯄꯥꯛ ꯉꯁꯪ ꯉꯥꯡꯅ ꯇꯧꯕꯗꯣ ꯑꯗꯨꯃꯥꯏꯅ ꯇꯧꯔꯛꯏꯕ ꯑꯗꯨꯗꯨꯅ ꯑꯩꯁꯦ dot&keyꯒꯤ ꯃꯥꯒꯤ ꯃꯣꯏꯆꯔꯥꯏꯖꯔꯗꯣ ꯗ꯭ꯔꯥꯏ ꯁ꯭ꯀꯤꯟꯒꯤꯅꯦꯕꯀꯣ ꯁꯤꯁꯦ ꯌꯥꯝꯅ ꯅꯨꯡꯉꯥꯏꯌꯦꯕ ꯁꯤꯖꯤꯟꯅꯕ ꯑꯗꯨꯏꯗꯤ ꯁꯟꯁꯀ꯭ꯔꯤꯟꯁꯤꯁꯨ dot&keyꯒꯤꯅꯦꯕꯀꯣ ꯑꯁꯤꯁꯦ ꯃꯣꯏꯒꯤ ꯑꯁꯤꯁꯤꯅ ꯑꯩꯅ ꯂꯧꯕꯗ ꯁꯣꯏꯈ꯭ꯔꯦꯕꯀꯣ ꯑꯁꯤꯁꯦ ꯑꯣꯏꯂꯤ ꯁ꯭ꯀꯤꯟꯒꯤꯅꯦꯕꯀꯣ ꯑꯗꯨꯁꯨ ꯑꯗꯨꯝ ꯁꯤꯖꯤꯟꯅꯕꯗꯤ ꯅꯨꯡꯉꯥꯏꯌꯦꯕ ꯍꯥꯏꯗꯤ ꯑꯩꯅ ꯃꯃꯥꯡꯗ ꯂꯦꯛꯃꯤꯒꯤ ꯑꯃ ꯁꯤꯖꯤꯟꯅꯔꯝꯃꯦꯕꯀꯣ ꯑꯗꯣ ꯂꯦꯛꯃꯤꯒꯤ ꯁꯤꯖꯤꯟꯅꯕꯁꯤꯒ ꯍꯥꯏꯗꯤ ꯇꯩꯔꯒ ꯃꯃꯥꯏꯗ ꯉꯧꯔꯣꯛ ꯉꯧꯅ ꯃꯄꯥꯛ ꯋꯥꯎꯅ ꯂꯩꯕꯗꯣ ꯁꯟꯁꯀ꯭ꯔꯤꯟ ꯁꯤꯖꯤꯟꯅꯕ ꯃꯇꯝꯗ ꯑꯗꯨꯃꯥꯏꯅ ꯇꯧꯔꯦꯕ ꯑꯗꯣ ꯁꯤ ꯁꯤꯖꯤꯟꯅꯕꯁꯤꯗꯤ ꯀꯩꯝ ꯇꯧꯗꯦꯕ ꯑꯗꯨꯝ ꯁꯨꯃꯥꯏꯅ ꯇꯧꯔꯒ ꯇꯩꯈꯤꯕꯗ ꯑꯗꯨꯝ ꯃꯃꯥꯏꯗ ꯑꯦꯕꯖꯣꯔb ꯑꯣꯏꯔꯦ ꯑꯗꯨꯝ ꯑꯃꯨꯛ ꯑꯅꯤꯔꯛ ꯅꯥꯟꯕꯗ ꯁꯨꯃꯥꯏꯅ ꯁꯔ ꯂꯥꯎꯅ ꯃꯃꯥꯏꯗ ꯄꯨꯔꯥ ꯀ꯭ꯔꯤꯝ ꯇꯩꯕ ꯑꯗꯨꯃꯥꯏꯅ ꯇꯧꯔꯦꯕꯀꯣ ꯑꯗꯨꯗꯨꯅ ꯑꯩ ꯁꯤꯁꯦ ꯑꯣꯏꯅ ꯁꯨꯝ ꯁꯤꯖꯤꯟꯅꯔꯦꯕ ꯁꯤ ꯁꯤꯖꯤꯟꯅꯕꯁꯦ ꯌꯥꯝꯅ ꯅꯨꯡꯉꯥꯏꯌꯦꯕꯀꯣ ꯑꯗꯨꯒ ꯑꯩ ꯃꯃꯥꯏꯁꯤꯗꯣ ꯍꯥꯟꯅ ꯑꯩꯅ ꯈꯔꯅꯤ ꯃꯃꯥꯡꯗ ꯊꯥꯎ ꯆꯣꯡꯈꯤꯕꯗꯣ ꯑꯗꯨꯗꯣ ꯑꯇꯩꯗꯤ ꯂꯣꯏꯅ ꯀꯣꯛꯈ꯭ꯔꯒꯀꯣ ꯃꯤꯠ ꯃꯄꯥꯟꯒꯤꯁꯦ ꯑꯁꯤ ꯀꯣꯛꯇꯅ ꯁꯨꯝ ꯂꯩꯍꯧꯔꯦꯕꯀꯣ ꯑꯗꯨꯒ ꯂꯤꯞ ꯕꯥꯝ ꯑꯃ ꯇꯩꯁꯜꯂꯅꯤ ꯂꯤꯞ ꯕꯥꯝꯁꯦ ꯑꯩꯅ ꯁꯨꯝ ꯍꯥꯏꯗꯤ ꯄꯨꯔꯥ ꯀꯂꯔ ꯑꯝꯇ ꯌꯥꯎꯗꯕꯗꯣ ꯅꯨꯡꯉꯥꯏꯇꯦꯅꯀꯣ ꯃꯆꯤꯟꯁꯦ ꯇꯥꯏꯐꯦꯠ ꯇꯥꯏꯅ ꯂꯩꯌꯦꯅ ꯏꯪꯊꯝꯊꯥꯅꯤꯅ ꯅꯨꯡꯁꯨ ꯅꯨꯡꯉꯥꯏꯇꯦꯅ ꯁꯨꯝ ꯑꯩꯅ ꯑꯁꯤꯒꯤ ꯃꯥꯔꯁꯀꯤ ꯂꯤꯞ ꯕꯥꯝꯁꯦ ꯈꯤꯇꯪ ꯉꯥꯡꯂꯞ ꯇꯧꯔꯦꯕ ꯁꯤꯁꯦ ꯑꯗꯨꯗꯣ ꯁꯤ ꯑꯣꯏꯅ ꯇꯩꯔꯦ ꯑꯗꯨꯒꯩꯗꯤ ꯑꯗꯨ ꯃꯌꯥꯝ ꯑꯁꯤ ꯑꯌꯨꯛꯀꯤꯁꯤꯗꯤ ꯇꯟ ꯑꯣꯏꯅ ꯍꯧꯔꯅꯦꯕꯀꯣ ꯇꯟꯁꯦ ꯑꯩꯅ ꯁꯨꯝ ꯀꯪꯅ ꯑꯣꯏꯅ ꯍꯧꯔꯁꯦꯅ ꯍꯥꯏꯔꯝꯃꯦꯕ ꯀꯪꯅ ꯍꯧꯔꯒ ꯆꯥꯅꯤ ꯑꯗꯨꯏꯗꯤ ꯉꯔꯥꯡꯒꯤ ꯍꯋꯥꯏ ꯊꯣꯡꯕ ꯂꯩꯍꯧꯔꯦꯕꯀꯣ ꯃꯁꯣꯔꯤ ꯊꯣꯡꯕ ꯑꯗꯨꯗꯣ ꯍꯥꯏꯗꯤ ꯍꯤꯟꯖꯥꯡꯒ ꯀꯣꯠꯂ ꯆꯥꯕꯁꯤꯗꯤ ꯀꯪꯅ ꯍꯧꯔꯒꯅ ꯍꯥꯎꯕ ꯍꯦꯜꯂꯦꯕꯀꯣ ꯑꯗꯨꯅ ꯑꯌꯨꯛꯀꯤꯁꯤꯗꯤ ꯀꯪꯅ ꯑꯣꯏꯅ ꯍꯧꯔꯒ ꯆꯥꯔꯅꯤ ꯑꯗꯨꯒ ꯃꯄꯥꯏ ꯁꯔꯨꯛꯇꯤ ꯃꯥꯗꯤ ꯍꯥꯏꯗꯤ ꯇꯟꯁꯨ ꯄꯥꯝꯗꯦꯕ ꯃꯥꯗꯤ ꯇꯟ ꯍꯥꯟꯅꯗꯩꯁꯨ ꯇꯟ ꯌꯥꯝꯅ ꯆꯥꯒꯟꯗꯦꯕ ꯑꯗꯨꯅ ꯃꯥꯏ ꯁꯔꯨꯛꯇꯤ ꯀꯪꯅ ꯍꯧꯔꯗꯤ ꯃꯣꯏꯅ ꯆꯥꯔꯣꯏꯅ ꯑꯩꯈꯣꯏ ꯑꯉꯥꯡꯒ ꯑꯩꯈꯣꯏꯒꯤ ꯁꯔꯨꯛ ꯀꯪꯅ ꯍꯧꯔꯅꯤ ꯑꯗꯨꯒ ꯃꯄꯥꯏ ꯁꯔꯨꯛꯅ ꯃꯥꯒꯤ ꯊꯥꯎ ꯈꯤꯇꯪ ꯍꯥꯞꯄꯤꯔꯒ ꯑꯣꯏꯅ ꯍꯧꯔꯅꯤ ꯑꯗꯨꯗꯤ ꯃꯌꯥꯝ ꯌꯦꯡꯃꯤꯟꯅꯔꯁꯤ ꯁꯨꯝ ꯊꯕꯛ ꯂꯣꯏꯔꯦ ꯃꯌꯥꯝ ꯍꯧꯖꯤꯛ ꯐꯤ ꯅꯨꯡ ꯁꯨꯔꯨꯅ ꯑꯌꯨꯛꯀꯤ ꯊꯕꯛ ꯂꯣꯏꯔꯦꯕꯀꯣ ꯑꯗꯣ ꯆꯥꯛ ꯊꯣꯡꯒꯗꯅꯤ ꯆꯥꯛꯁꯦ ꯍꯪꯒꯥꯝ ꯆꯝꯊꯣꯡ ꯑꯃ ꯇꯧꯔꯅꯤ ꯑꯗꯩꯗꯤ ꯀꯣꯜ ꯍꯋꯥꯏ ꯑꯃ ꯉꯧꯔꯅꯦꯕꯀꯣ ꯀꯣꯜ ꯍꯋꯥꯏꯗꯣ ꯁꯤ ꯉꯔꯥꯡ ꯇꯤꯡꯉꯝꯃꯦꯕ क्या आप तो नहीं है क्या अन्य बुना का क्या आप तो हाँ कल ले थोड़ा ले नहीं लेंगे मांगे भी लोग ना कल्लू को कभी कहीं बल हो गया ये शिवना और वहाँ कांबल वाले से ना कांगो वाले ये ना हाथ में हो गया
Melo. Sting was your mate. Tengo to Angang cha pi ke to ni. Tell it trouble. Sigam yellow Korean. You cannot say Saran. Siga sa ro na. Are you Buham Lepudra? Na pokok nga ha pareba. Hey, don't be down. Tombi. Chak loi de. Oi ma si. Ngam cham phule de siga pokok do ina kam jhalle. Ready siga na uriga alu ga mel ani machida. Kaloi ma ngawre. Sara ke to ga huji. To sa sila. Mobile thana mo. Masagi Moro, Tahamro. Acha Apa yang antara? Hanai murok jauh bani bado kamu ini masih dah apa kau cari dah. Mai ani yang kau saja satu ini. Aji nang cari dah mana ini kita ni pula. Jadi babi dulu ni nampak. How bra? How bra? Moro tadi jangan boy. Murok saya bapak murok cana jangan dre tu. Cala, ama cala. Bisa ning dah. Jauh. Siapa nak charge tak lagi je. Tu. Nama ni gari kasi in kau sana ni. Kasih lagi. Betul juga. Wah. Hả? Asamis tu saya kai kau ikan ba. Không được. Jual pai. Jual pai. Anh không được. Saya hiam baca lah bahasa Amis malu nama không được. Itu keman tu tentang ni ba. Mai, itu gimana? Wow, ni biết mà. Rabra. Đang nhiều. Này à, cái hậu đừng to đấy nhỉ, hay chan. Khá đấy nhỉ. What? Hadi uang kan kado. Saya pun kalau aja. Sudah ni. Ada nung sama pang deh. Sawam deh pula. Sana huwa ni. Oh, sahabat yang pamit. Angang ni. Hảo đây.
ꯑꯇꯨꯝꯕꯔꯣꯝꯗ ꯍꯥꯞꯀꯦ ꯂꯩꯇꯦ ꯀꯟꯅ ꯅꯝꯁꯤꯜꯂꯨ ꯅꯥꯟꯊꯣꯛꯇꯕꯅꯤ ꯑꯃ ꯀꯣꯛ ꯆꯣꯡꯅꯕ ꯅꯝꯃꯨ ꯅꯥꯟꯊꯣꯛꯑꯔꯣꯏ ꯍꯧꯖꯤꯛ ꯕꯦ ꯁꯥꯟꯅꯩꯔꯣ ꯃ 후딱 ꯑꯩ ꯉꯁꯤꯒꯤ ꯁꯣꯔꯤꯕ ꯐꯤ ꯃꯌꯥꯝꯁꯨ ꯅꯪ ꯑꯩꯉꯣꯟꯗ ꯐꯤꯖꯥꯝ ꯁꯨꯏ ꯑꯉꯥꯡꯗꯣ ꯃꯣꯏ ꯁꯣꯟꯗ ꯑꯝꯇ ꯌꯦꯡꯁꯤ ꯅꯨꯡꯇꯤꯒꯤꯅꯤꯁꯦ ꯃꯣꯏ ꯁꯣꯟꯗꯁꯦ ꯅꯣꯡꯃꯇ ꯂꯦꯞꯇꯦ ꯁꯨꯃꯥꯏꯅ ꯁꯦ ꯃꯣꯏꯁꯨ ꯃꯣꯏ ꯐꯦꯃꯤꯂꯤ ꯑꯇꯣꯞꯄ ꯌꯥꯎꯒꯅꯤꯅ ꯂꯧ ꯆꯠꯁꯣ ꯑꯗ ꯄꯣꯔꯣ ꯃꯣꯏ ꯁꯤꯒꯩ ꯀ꯭ꯋꯥ ꯄꯥꯜꯂꯤꯁꯦ ꯈꯪꯕ꯭ꯔꯥ ꯁꯤꯁꯦ ꯅꯪꯅ ꯀ꯭ꯋꯥ ꯀꯥꯏꯗꯩ ꯈꯨꯠꯂꯩꯅꯣ ꯁꯤꯗ ꯇꯥꯔꯝꯕ ꯌꯥꯎꯔꯦꯕ ꯅꯣꯡꯃꯩ ꯑꯃꯅꯤ ꯑꯃ ꯇꯥꯔꯝꯕ ꯌꯥꯎꯋꯦ ꯑꯣ ꯍꯥꯞꯀꯦ ꯃꯃꯥ ꯍꯥꯞꯀꯦ ꯑꯩꯌꯥ ꯑꯩꯌꯥ ꯉꯥꯡꯉꯪ ꯊꯧꯗ꯭ꯔꯕꯣ ꯉꯥꯡꯉꯪ ꯊꯧꯗ꯭ꯔꯕꯣ ꯀꯥꯏ ꯆꯠꯂꯤꯕ ꯕꯥꯏ ꯕꯥꯏ ꯕꯦꯒꯇꯣ ꯄꯨꯔꯛꯑꯣ ꯃꯥ ꯄꯣꯕꯤꯒꯦ ꯑꯗ ꯕꯦꯒ ꯂꯩꯔꯦ ꯑꯗ ꯇꯣꯝꯕꯤ ꯄꯥꯏꯕꯤ ꯆꯠꯂꯨꯔꯦ ꯍꯜꯂꯛꯑꯦ ꯇꯣꯝꯕꯤ ꯂꯥꯏꯔꯤꯛ ꯄꯥꯔꯛꯄ꯭ꯔꯣ ꯅꯪ ꯎꯏ ꯕꯥꯏ ꯕꯥꯏ ꯇꯧꯔꯣ ꯕꯥꯏ ꯕꯥꯏ Kari maboli no na. Kari maboli no. Chala ka. Chagada. Nang cha. Thugairavchare chadu ni. Aigi maruga thugairavchare. Asi aina mandueba si manduktiba si paiuba. Charo sing charo. Sama ngani masak udi kasi. Maka tayo. Hauna. Ay sai sa thugairavchare nang ito kasi. Ya. Asing mo masi suptro nang. Si suptro. Manung yaw photo kamain tawdino na. Asi di dum manung da thumjang na tra. Manung la pa ba. Ade.